ꯍꯥꯎꯔꯦ ꯍꯥꯏꯁꯦ ꯏꯟꯖꯥꯡ꯫ ꯍꯦꯜꯂꯣ ꯃꯌꯥꯝ, ꯃꯌꯥꯝ ꯄꯨꯝꯅꯃꯛꯄꯨ ꯇꯔꯥꯝꯅ ꯑꯣꯛꯆꯔꯤ꯫ ꯃꯌꯥꯝ ꯉꯔꯥꯡ ꯊꯝꯂꯛꯈꯤꯕ ꯚꯤꯗꯤꯑꯣꯗꯨꯒꯤ ꯃꯈꯥ ꯇꯥꯕ ꯑꯣꯏꯅ ꯌꯦꯡꯃꯤꯟꯅꯔꯁꯤ ꯃꯌꯥꯝ ꯍꯧꯖꯤꯛ꯫ ꯑꯗꯣ ꯚꯤꯗꯤꯑꯣꯁꯦ ꯑꯗꯨꯝ ꯀꯟꯇꯤꯅ꯭ꯌꯨ ꯇꯧꯖꯔꯛꯑꯒꯦ꯫ ꯏꯟꯖꯥꯡ ꯃꯑꯣꯡ ꯑꯃ ꯇꯧꯔꯦ ꯍꯥꯏꯁꯦ ꯎꯔꯕ? ꯄꯄꯥꯅ ꯍꯥꯎꯔꯦ ꯍꯥꯏ꯫ ꯍꯥꯎꯕ꯭ꯔꯣ ꯃꯟꯗꯧ? ꯍꯥꯎꯔꯦ ꯍꯥꯏ ꯃꯟꯗꯧꯅ꯫ ꯃꯣꯇꯣꯔꯁꯤꯁꯦ ꯔꯣꯁ ꯆꯪꯉꯤ꯫ ꯍꯥꯎꯗꯣꯏꯅꯤ꯫ ꯆꯥꯔꯝꯃꯣꯏꯗ꯫ ꯏꯟꯖꯥꯡ ꯆꯥꯕ꯭ꯔꯣ? ꯑꯩꯈꯣꯏꯔꯣ ꯆꯞ ꯆꯥꯕꯤꯗ ꯆꯥꯏ꯫ ꯑꯩꯈꯣꯏ ꯊꯨꯝꯖꯥꯛꯅ, ꯊꯨꯝꯖꯥꯛꯅ ꯃꯥ ꯊꯨꯝ ꯆꯪꯉꯤ ꯍꯥꯏ, ꯃꯟꯗꯧꯅ ꯅꯪ ꯊꯨꯝꯖꯥꯛꯅ ꯆꯥꯕ꯭ꯔꯥ? ꯑꯩꯈꯣꯏ ꯊꯨꯝ ꯆꯞ ꯆꯥꯕꯤꯗ ꯆꯥꯏ꯫ ꯏꯗꯤ ꯍꯧꯒꯠꯂꯛꯄꯗ ꯑꯗꯨꯝ ꯅꯣꯛꯃꯟꯈꯤꯗꯅ ꯈꯨꯕ ꯂꯣꯏꯇꯥꯔꯦ꯫ ꯅꯣꯏ ꯊꯨꯝꯖꯥꯛꯅ ꯆꯥꯕ꯭ꯔꯥ ꯍꯥꯏꯅ ꯍꯪꯉꯤꯕ꯫ ꯆꯞ ꯆꯥꯕꯤꯗ ꯆꯥꯏꯌꯦ꯫ ꯃꯤꯅ ꯑꯉꯥꯡ ꯄꯤꯔꯛꯈꯤꯒꯦ ꯅꯪꯒꯤ꯫ ꯄꯤꯔꯛꯈꯤꯒꯦ꯫ ꯐꯖꯅꯤꯅꯦ꯫ ꯍꯦꯟꯖꯜꯂꯨꯔꯗꯤ ꯈꯔ ꯆꯥꯛꯀꯅꯤ꯫ ꯍꯥꯎꯗꯣꯏꯅꯤ, ꯍꯥꯎꯗꯣꯏꯅꯤ꯫ ꯑꯉꯥꯡꯈꯩ ꯂꯣꯏ ꯆꯥꯎꯔꯕꯣ? ꯆꯥꯎꯔꯦ, ꯆꯥꯎꯔꯦ꯫ ꯅꯣꯏ ꯑꯅꯤ ꯆꯥꯎꯔꯕꯣ? ꯅꯪ ꯀꯌꯥ ꯈꯛ ꯂꯧꯔꯤꯅꯣ ꯁꯦ? ꯑꯃꯈꯛ ꯄꯤꯔꯛꯈꯤꯒꯦ꯫ ꯑꯩ ꯅꯠꯇ꯭ꯔꯣ? ꯑꯗꯣ ꯆꯥꯛ ꯆꯥꯔꯣꯏ ꯍꯥꯏꯔꯝꯗ꯭ꯔꯣ? ꯆꯥꯛꯇꯤ ꯀꯩꯒꯤ? ꯀꯩꯒꯤ ꯆꯥꯗꯣꯔꯤ? ꯅꯪ ꯑꯄꯥꯝꯕ ꯈꯜꯂꯨꯔꯣ ꯁꯤ꯫ ꯅꯪ ꯆꯩ ꯂꯥꯝꯃꯛꯄ꯭ꯔꯥ? ꯑꯩ ꯆꯩ ꯆꯥꯗꯣꯔꯦ꯫ ꯑꯩ ꯑꯄꯥꯝꯕ ꯈꯜꯂꯣ꯫ ꯃꯣꯏ ꯑꯗꯒꯤ ꯑꯍꯟ ꯃꯔꯛꯇ ꯊꯤꯒꯠꯂꯛꯑꯅꯤ꯫ ꯃꯤ ꯂꯩꯇꯅ ꯑꯩꯁꯦ ꯐꯝꯍꯜꯂꯦ꯫ ꯊꯤꯒꯠꯂꯛꯑꯅꯤꯕ꯫ ꯚꯥꯕꯣꯛꯇ ꯂꯦꯡꯕꯁꯨ ꯌꯥꯗ꯭ꯔꯦꯅ꯫ ꯑꯉꯥꯡꯗꯣ ꯍꯥꯟꯅ ꯆꯥꯏ꯫ ꯑꯩꯈꯣꯏ ꯉꯁꯥꯏꯒꯤ ꯃꯔꯤ ꯆꯠꯄꯤꯗꯣ꯫ ꯍꯥꯎꯅꯤꯅꯦ, ꯑꯩ ꯆꯥꯈꯤꯒꯦ꯫ ꯑꯩꯈꯣꯏ ꯑꯗꯨꯝ ꯌꯦꯟꯖꯥꯡꯅꯤ꯫ ꯍꯥꯏꯈ꯭ꯔꯦ꯫ ꯑꯩꯈꯣꯏ ꯑꯗꯨꯝ ꯌꯦꯟꯖꯥꯡꯅꯤ꯫ ꯑꯩꯅ ꯇꯌꯥꯝ ꯇꯌꯥꯝ ꯍꯥꯏꯕꯗ ꯃꯥꯅ ꯊꯤꯒꯠꯂꯒ ꯁꯤꯗꯁꯨ ꯃꯣꯔꯣꯛ ꯌꯥꯝ ꯁꯥꯅ ꯆꯥꯟꯅꯗ꯭ꯔꯕꯅꯤ꯫ ꯑꯩꯅꯦ ꯃꯤ ꯃꯁꯤꯡ ꯌꯥꯝꯕꯒꯤ ꯍꯦꯟꯖꯥꯡ ꯊꯣꯡꯕꯒꯤ ꯉꯁꯥꯏ ꯃꯣꯔꯣꯛ ꯆꯥꯃꯁ ꯑꯃ ꯍꯥꯞꯄꯗ ꯂꯦꯝꯃꯦ꯫ ꯍꯧꯖꯤꯛꯅ ꯑꯃꯨꯛ ꯆꯥꯃꯁ ꯑꯃ ꯂꯤꯛꯄ ꯍꯥꯏꯁꯤꯅꯦ, ꯆꯝꯕꯅꯦ꯫ ꯆꯥꯃꯁ ꯑꯅꯤ ꯍꯥꯞꯄꯦ, ꯑꯗꯨꯁꯨ ꯆꯝꯃꯦ꯫ ꯍꯣꯔꯦꯟꯒꯤ ꯆꯥꯃꯁ ꯑꯍꯨꯝ ꯍꯥꯞꯀꯅꯤ꯫ ꯇꯧꯅꯨ, ꯁꯥꯅꯤ꯫ ꯃꯁꯤꯡ ꯉꯥꯅꯤ꯫ ꯍꯥꯏꯁꯦ ꯇꯥꯕ꯭ꯔꯥ? ꯑꯍꯥꯟꯕ ꯊꯣꯡꯕꯗ ꯆꯥꯃꯁ ꯑꯃꯗꯣ ꯆꯝꯃꯦ, ꯍꯧꯖꯤꯛ ꯆꯥꯃꯁ ꯑꯅꯤ ꯍꯥꯞꯄꯦ, ꯁꯤꯁꯨ ꯃꯣꯔꯣꯛ ꯆꯝꯃꯦ, ꯍꯌꯦꯡꯗꯤ ꯑꯍꯨꯝ ꯍꯥꯞꯀꯅꯤ꯫ ꯍꯩ꯫ ꯆꯞ ꯆꯥꯔꯦ꯫ ꯇꯪꯈꯥꯏꯗꯣ, ꯊꯨꯝ ꯇꯪꯈꯥꯏꯗꯣ ꯈꯔ ꯊꯥꯛꯑꯝꯃꯗꯤꯕ꯫ ꯃꯣꯔꯣꯛ ꯇꯪꯈꯥꯏ ꯊꯥꯛꯏ꯫ ꯅꯠꯇꯦ꯫ ꯑꯗꯨꯅꯦꯕ꯫ ꯑꯂꯥꯛ ꯑꯂꯥꯛꯄꯅꯤꯗ꯫ ꯏꯕꯥꯅꯤ ꯉꯥꯡꯅꯩꯕ꯫ ꯑꯗꯨꯝ ꯃꯣꯔꯣꯛ ꯆꯝꯃꯤꯁꯦ ꯍꯥꯏꯒꯠꯂꯛꯏ ꯑꯗꯨꯝ ꯇꯧꯔꯤꯁꯦ꯫ ꯆꯥꯃꯁ ꯑꯅꯤ ꯍꯥꯏꯔꯦꯗꯅ꯫ ꯑꯂꯥ ꯑꯂꯥꯛꯄ ꯃꯤꯁꯦ ꯃꯣꯔꯣꯛ꯫ ꯆꯥꯕꯒꯤ꯫ ꯑꯃꯨꯛ ꯇꯪꯈꯥꯏꯗꯨꯃ ꯊꯝꯈ꯭ꯔꯗꯤꯕ꯫ ꯌꯨꯝ ꯑꯍꯨꯝ ꯁꯤꯗꯅꯦ ꯈꯪꯕ꯭ꯔꯥ? ꯑꯩꯈꯣꯏꯒꯤ ꯌꯨꯝ ꯑꯃ꯫ ꯃꯉꯣꯟꯗ꯫ ꯐꯥꯗꯦ꯫ ꯕꯥꯕꯨꯗ꯫ ꯌꯨꯝ ꯑꯍꯨꯝꯁꯤꯅ꯫ ꯃꯤ ꯅꯤꯄꯥꯟꯇꯅꯤ꯫ ꯐꯥꯗꯦ꯫ ꯃꯣꯏ ꯁꯣꯝ ꯅꯥꯀꯟꯗꯩ ꯑꯍꯨꯝ, ꯁꯣꯝꯒꯤ ꯃꯔꯤ, ꯇꯔꯦꯠ꯫ ꯁꯣꯝꯒꯤ ꯑꯍꯨꯝ, 10꯫ ꯑꯩꯈꯣꯏꯅ ꯍꯦꯜꯂꯤꯅꯦ꯫ ꯃꯥꯄꯟꯗꯅꯤ꯫ ꯃꯃꯥ, ꯊꯨꯝꯗꯤ ꯕꯥꯗ ꯑꯝꯇ ꯄꯤꯕꯤꯔꯛꯎꯕ꯫ ꯊꯨꯝ ꯆꯝꯃꯕ ꯌꯥꯝꯅ? ꯑꯩ ꯄꯥꯏꯔꯦꯀꯣ ꯁꯤꯁꯦ, ꯑꯁꯤ ꯂꯣꯏꯁꯤꯟꯅꯕ ꯅꯄꯥ ꯀꯥꯡꯕꯨꯗ ꯄꯤꯔꯣ꯫ ꯄꯥꯏꯒꯦ? ꯀꯩꯗꯧꯔꯒꯦ? ꯁꯟꯗꯥꯗ ꯀꯥꯏ ꯆꯥꯔꯤꯕ ꯅꯪ ꯍꯜꯂꯛꯑꯒ? ꯆꯥꯏꯅꯦ꯫ ꯃꯥꯅ ꯍꯜꯂꯛꯑꯒ ꯃꯥ ꯆꯥꯛ ꯆꯥꯈꯤꯕ? ꯆꯥꯏ꯫ ꯁꯟꯗꯥꯗ? ꯁꯟꯗꯥꯗ ꯑꯩ ꯃꯤꯠ ꯀꯩꯅꯣ, ꯅꯨꯡꯊꯤꯟꯗꯅꯤꯅ? ꯁ꯭ꯀꯨꯜꯗꯩ ꯍꯜꯂꯛꯑꯒ ꯆꯥꯛ ꯆꯥꯏ꯫ ꯈꯔ ꯆꯥꯎ, ꯆꯥꯛ ꯆꯥꯗ ꯅꯠꯇꯅꯤ, ꯃꯁꯥꯗꯣ ꯅꯨꯡꯉꯥꯏꯔꯣꯏ꯫ ꯆꯥꯛ ꯈꯔ ꯆꯥꯁꯜꯂꯣꯕ꯫ ꯆꯥꯛꯇꯣ ꯂꯣꯏꯁꯜꯂꯣ꯫ ꯅꯪ ꯆꯥꯛ ꯏꯂꯤꯛ ꯂꯤꯛꯅꯁꯨ ꯂꯧꯊꯣꯔꯛꯏꯅꯤ꯫ ꯑꯗꯣ ꯈꯔ ꯀꯣꯜꯂꯝꯃꯗꯤ ꯆꯞ ꯀꯔꯤꯒꯤ ꯍꯥꯎꯔꯣꯏꯗꯣꯏꯅꯣ? ꯍꯥꯎꯏ ꯍꯥꯏꯔꯦ ꯇꯥꯗ꯭ꯔꯣ? ꯆꯥꯛ ꯀꯣꯜꯂꯝꯃꯗꯅꯤ꯫ ꯀꯔꯤ? ꯉꯥ ꯂꯩꯌꯦ ꯁꯤꯗ ꯃꯌꯥꯝ꯫ ꯆꯥꯛꯈ꯭ꯔꯗꯤ ꯆꯥꯏꯌꯦ꯫ ꯆꯥꯛꯈꯤꯕꯗꯅꯦ ꯕꯦꯔꯥ ꯀꯥꯗꯣꯏꯅꯤ꯫ ꯃꯣꯇꯣꯔ ꯍꯥꯟꯅ ꯆꯨꯞꯀꯦꯁꯦ, ꯃꯣꯇꯣꯔꯁꯦ꯫ ꯑꯁꯤ ꯆꯞꯇꯛꯁꯤꯅ ꯐꯅꯤ꯫ ꯃꯣꯇꯣꯔ ꯆꯨꯞꯀꯦ꯫ ꯍꯦꯛ ꯆꯥꯛꯈꯤꯕꯗ ꯅꯪ ꯊꯨꯝꯒ ꯇꯣꯠꯈ꯭ꯔꯦ ꯇꯧꯔꯤ ꯂꯥꯁ꯫ ꯆꯥꯛꯈꯤꯕꯗ ꯊꯨꯝ ꯅꯝꯃꯤꯁꯤꯗꯤ꯫ ꯑꯩ ꯆꯞ ꯆꯥꯔꯦ꯫ ꯊꯨꯝ ꯅꯝꯗꯦ ꯇꯥꯔꯦ, ꯃꯥ ꯊꯨꯝꯒ ꯇꯣꯠꯈꯠꯂꯛꯑꯦ꯫ ꯑꯩ ꯆꯞ ꯆꯥꯔꯦ ꯉꯁꯤ ꯏꯟꯖꯥꯡ꯫ ꯑꯩꯒꯤ ꯍꯩꯅꯕꯤꯗ ꯄꯨꯔꯥ ꯑꯣꯏꯔꯦ꯫ ꯆꯞ ꯆꯥꯔꯦ꯫ ꯁꯤꯗꯩ ꯍꯦꯟꯗ꯭ꯔꯗꯤ ꯊꯨꯝꯖꯥꯛꯇꯣ꯫ ꯆꯞ ꯆꯥꯕꯤ꯫ ꯈꯅꯥꯎꯗ ꯑꯣꯟꯅꯤꯡꯉꯦ꯫ ꯇꯣꯉꯥꯟ ꯃꯦꯠꯈꯤꯕꯗꯨꯕꯨ ꯀꯥꯏ ꯆꯠꯈ꯭ꯔꯒꯦ? ꯆꯥꯔꯔꯣꯏ꯫ ꯃꯣꯏꯗ ꯂꯩ꯫ ꯏꯕꯦꯝꯃ꯫ ꯃꯃꯥ, ꯑꯧ꯫ ꯃꯣꯔꯣꯛ ꯃꯦꯠꯄꯗꯣ ꯌꯥꯝꯕ꯭ꯔꯣ? ꯈꯤꯇꯪ ꯂꯧꯒꯦ꯫ ꯄꯤꯔꯛꯀꯦ, ꯄꯤꯔꯛꯀꯦ, ꯃꯥꯏ ꯃꯁꯤꯗ ꯂꯩ꯫ ꯃꯃꯥ꯫ ꯐ꯭ꯔꯤꯖꯇ꯫ ꯐ꯭ꯔꯤꯖꯇꯔꯣ? ꯑꯗꯨ ꯅꯠꯇꯦ꯫ ꯁꯅꯥ ꯄꯨꯈꯝ ꯊꯥꯡꯒꯠꯂꯣ꯫ ꯃꯣꯔꯣꯛ ꯃꯦꯠꯄ꯫ ꯃꯣꯔꯣꯛ꯫ ꯅꯣꯡꯉꯥꯜꯂꯒ ꯃꯥ, ꯑꯩ ꯉꯝꯃꯣꯏꯅꯦ꯫ ꯍꯋꯥꯏ ꯀꯟꯗꯅꯅꯦ꯫ ꯑꯩ ꯆꯥ ꯉꯝꯃꯣꯏꯅꯦ ꯁꯤ ꯆꯨꯖꯥꯝꯁꯦ꯫ ꯀꯩꯅꯣ ꯆꯥꯛ ꯆꯥꯏ, ꯅꯪ ꯍꯜꯂꯛꯄꯗꯣ꯫ ꯂꯦꯝꯕ ꯁꯣꯏꯗꯅ꯫ ꯑꯗꯣ ꯆꯥꯛ ꯆꯥꯏꯗꯨꯗꯤ꯫ ꯀꯩꯅꯣ ꯇꯧꯋꯦ, ꯃꯥ ꯊꯣꯛꯄ ꯃꯆꯥꯅꯕ ꯃꯃꯥꯏꯅ ꯀꯩꯅꯣ ꯇꯧꯖꯅꯤ꯫ ꯐ꯭ꯔꯤꯖꯇ ꯐꯪꯉꯕ? ꯄꯤꯖꯥꯗꯨꯅ ꯍꯦꯟꯅ ꯍꯥꯎꯋꯦ꯫ ꯅꯨꯡꯗꯥꯡ ꯆꯥꯛ ꯂꯥꯝꯃꯒ ꯄꯤꯖꯥꯁꯦ ꯀꯥꯏꯗ ꯀꯧꯁꯤꯒꯦ? ꯃꯈꯥꯗ ꯀꯧꯁꯤꯔꯣ, ꯃꯄꯥꯟꯗ ꯀꯧꯁꯤꯔꯣ ꯑꯗꯨꯗꯤ? ꯄꯤꯖꯥꯅ ꯍꯦꯟꯅ ꯍꯥꯎꯕ ꯃꯥꯜꯂꯦ꯫ ꯅꯍꯥꯟꯒꯤ ꯄꯤꯖꯥꯗꯣ ꯑꯩꯈꯣꯏ ꯄꯤꯖꯥ ꯍꯧꯗꯣꯔꯦ꯫ ꯍꯥꯎꯗꯤ ꯍꯥꯎꯔꯦꯒ ꯊꯨꯝꯗꯤ ꯊꯨꯝꯃꯤ ꯅꯍꯥꯟꯒꯤ ꯄꯤꯖꯥꯗꯣ꯫ ꯑꯍꯤꯡꯗ ꯄꯤꯖꯥ ꯍꯧꯗꯣꯔꯦ꯫ ꯑꯗꯨꯒꯩ ꯈꯔ ꯆꯪꯗꯕ ꯈꯜꯂꯣ꯫ ꯅꯤꯡꯊꯤ꯫ ꯀꯩ ꯍꯥꯏꯒꯦ? ꯅꯍꯥꯟꯒꯤ ꯄꯤꯖꯥꯗꯣ ꯆꯤꯁꯔꯣ ꯅꯠꯇ꯭ꯔꯒ ꯄꯅꯤꯔꯔꯣ? ꯄꯅꯤꯔꯁꯨ ꯆꯤꯁꯁꯨ꯫ ꯆꯤꯁꯁꯨ ꯍꯥꯏꯔꯣ? ꯅꯍꯥꯟ ꯆꯤꯁ ꯋꯥꯠꯂꯦ ꯅꯍꯥꯟꯒꯤꯗꯣ ꯈꯔ꯫ ꯅꯣꯏ ꯕꯕꯥꯅꯅꯦ, ꯅꯣꯏ ꯀꯦꯛꯇꯨꯒꯤ ꯋꯥꯔꯤ ꯂꯤꯕꯗ ꯑꯥꯗ ꯅꯣꯛꯄꯅ ꯂꯣꯏꯔꯦ꯫ ꯌꯦꯡꯉꯣ ꯁꯨꯃꯥꯡꯗ꯫ ꯍꯪꯉꯨ ꯅꯣꯏ ꯕꯕꯥꯗ ꯍꯪꯉꯨ꯫ ꯀꯥꯏꯗ? ꯉꯁꯤ? ꯉꯁꯤ꯫ ꯑꯣ꯫ ꯌꯦꯡꯉꯣ ꯁꯨꯃꯥꯡꯗ꯫ ꯕꯥꯁꯣꯟ ꯅꯨꯃꯤꯠꯇ? ꯕꯥꯁꯣꯟꯒꯤ ꯅꯣꯡꯉꯥꯜꯂꯒ ꯑꯩꯈꯣꯏ ꯁꯨꯃꯥꯡꯗ꯫ ꯔꯣꯃꯩꯅ ꯁꯨꯃꯥꯡꯗ ꯅꯣꯏ ꯕꯕꯥꯅ ꯉꯥꯡꯉꯤ, ꯅꯣꯛꯈꯤꯕꯅ ꯂꯣꯏꯔꯦ ꯑꯩꯈꯣꯏ꯫ ꯄꯤꯖꯥꯗꯣ, ꯄꯤꯖꯥ ꯆꯥꯕꯗꯁꯨ꯫ ꯄꯤꯖꯥ ꯅꯠꯇꯦꯅꯦ, ꯀꯦꯛꯇꯣꯅꯦ꯫ ꯀꯦꯛꯀꯤ? ꯈꯪꯕ꯭ꯔꯥ? ꯀꯦꯛ ꯁꯥꯕꯒꯤ ꯄꯨꯊꯣꯔꯛꯄꯗ ꯑꯀꯥꯕ ꯄꯨꯊꯣꯔꯛꯏ ꯍꯥꯏꯌꯦ ꯀꯨꯇꯨꯅꯨꯅ꯫ ꯀꯨꯇꯨꯅꯨꯅ? ꯃꯥꯁꯨ ꯅꯣꯛꯄ ꯐꯕꯅꯤ꯫ ꯅꯍꯥꯟ ꯆꯩꯁꯨ ꯁꯨꯅ ꯇꯧꯕꯗꯣ꯫ ꯀꯥꯏꯗꯒꯤ? ꯀꯨꯇꯨꯅꯨ ꯑꯣꯏ ꯎꯔꯦ, ꯀꯔꯝꯕ ꯚꯤꯗꯤꯑꯣꯗ ꯊꯥꯔꯛꯏꯅꯣ ꯈꯪꯗꯦ꯫ ꯃꯣꯏ ꯅꯨꯡꯁꯤꯅ ꯌꯦꯡꯉꯤꯅꯦ꯫ ꯑꯩꯅ ꯍꯅꯨ ꯆꯥꯝꯊꯣꯛꯄꯗꯣ ꯀꯨꯇꯨꯅꯨ ꯎꯔꯦ꯫ ꯑꯣ꯫ ꯍꯅꯨ ꯆꯥꯝꯊꯣꯛꯄꯗꯣ꯫ ꯑꯗꯨ ꯄꯤꯖꯥꯗꯣ ꯑꯗꯨꯒꯤ ꯀꯦꯛꯇꯣ ꯍꯥꯎꯋꯦ꯫ ꯀꯩꯅꯣ ꯃꯊꯪꯗ ꯈꯤꯇꯪ ꯆꯥꯁꯜꯂꯨ, ꯈꯤꯇꯪ ꯆꯥꯁꯜꯂꯨ꯫ ꯆꯥꯔꯅꯤ꯫ ꯌꯥꯝ ꯆꯥꯗ꯭ꯔꯁꯨ ꯈꯤꯇꯪ ꯆꯥꯁꯜꯂꯨ꯫ ꯆꯥꯛꯀ ꯈꯥꯏꯗꯣꯛꯑꯝꯒꯗꯕꯅꯤ꯫ ꯐꯖꯅ ꯇꯣꯠꯂꯨꯕ ꯈꯔꯗꯨꯗ ꯆꯥ꯫ ꯅꯤꯡꯊꯤꯖꯅ ꯁꯅꯥꯗꯅꯦ ꯈꯪꯕ꯭ꯔꯥ? ꯑꯗꯨꯒꯤ ꯄꯤꯖꯥꯒꯤ ꯏꯁꯤꯡ ꯊꯛꯑꯣ ꯍꯥꯏꯅ ꯄꯤꯔꯨꯕ꯫ ꯒꯤꯂꯥꯁ ꯃꯆꯥꯁꯦ꯫ ꯑꯗꯨꯒꯤꯅꯦ꯫ ꯃꯣꯔꯣꯛꯁꯦ ꯍꯥꯏꯕ꯫ ꯌꯦꯡꯉꯨꯅꯦ, ꯈꯣꯅꯥꯁꯦ ꯀꯌꯥꯝ ꯐꯠꯇ꯭ꯔꯤꯅꯣ ꯌꯦꯡꯉꯨ꯫ ꯑꯩꯈꯣꯏꯅ ꯄꯪꯒꯦ ꯍꯥꯏꯗꯤ ꯌꯥꯗꯦ꯫ ꯅꯣꯏ ꯄꯄꯥꯅ ꯄꯪꯕꯗꯤ꯫ ꯐꯖꯅ ꯀꯜꯂꯦ ꯍꯟꯗꯛ ꯃꯥ꯫ ꯐꯖꯅ ꯀꯜꯂꯦ꯫ ꯒꯥꯔꯤ ꯊꯧꯕꯗ ꯍꯧꯖꯤꯛ ꯃꯌꯥꯝ ꯆꯥꯅ ꯊꯛꯅꯕ ꯂꯣꯏꯔ ꯃꯇꯨꯡꯗ ꯂꯣꯏꯁꯤꯜꯂꯝꯃꯦ꯫ ꯑꯩꯒ ꯇꯣꯝꯕꯤꯒ ꯆꯪꯉ ꯑꯩꯈꯣꯏ ꯂꯣꯏꯁꯤꯜꯂꯒ ꯀꯥꯈꯠꯂꯛꯑꯝꯃꯤ꯫ ꯑꯗꯣ ꯃꯌꯥꯝ ꯔꯨꯝ ꯇꯣꯔꯗꯣ ꯉꯁꯤ ꯑꯗꯨꯝ ꯇꯧꯔꯒꯦ꯫ ꯃꯇꯥꯡꯁꯨ ꯆꯥꯔꯦ ꯑꯩꯈꯣꯏ ꯍꯧꯖꯤꯛ ꯀꯩꯅꯣ ꯇꯧꯕꯒꯤ꯫ ꯇꯧꯕꯨꯗꯤ ꯐꯃꯨꯡꯁꯦ ꯍꯌꯦꯡ ꯁꯤꯊꯗ꯭ꯔꯣꯕꯅꯦꯕ, ꯑꯁꯤ ꯂꯧꯊꯣꯛꯇ꯭ꯔꯣꯕꯅꯦ ꯍꯥꯏꯕ꯫ ꯁꯤ ꯒꯨꯂꯥꯞꯁꯦ ꯀꯩꯅꯣ ꯇꯧꯔꯝꯃ ꯃꯥꯜꯂꯦ, ꯅꯍꯥꯟ ꯇꯥꯔꯛꯑꯦꯅ ꯑꯩꯅ ꯀꯤꯁꯟꯕꯗꯣ ꯅꯥꯟꯊꯔ ꯁꯤꯒ ꯂꯩꯔꯝꯃꯤꯅꯦ꯫ ꯁꯤꯒ ꯍꯥꯏꯒꯠ ꯊꯝꯕꯗꯒꯤ ꯀꯤꯍꯧꯗꯔꯦ꯫ ꯅꯣꯏ ꯁꯤꯒ ꯅꯥꯟꯊꯔꯦ꯫ ꯀꯤꯁꯤꯜꯂꯦ꯫ ꯑꯁꯤꯒ ꯂꯩꯔꯦ꯫ ꯁꯤꯗ ꯍꯥꯟꯅ ꯌꯦꯡꯍꯜꯂꯒꯦ ꯃꯌꯥꯝ ꯔꯨꯝ ꯇꯣꯔꯁꯦ꯫ ꯑꯩꯁꯨꯅꯦ ꯐꯥꯔꯁ ꯇꯥꯏꯝꯅꯤ ꯃꯌꯥꯝ, ꯀꯔꯤ ꯀꯔꯤ ꯍꯥꯏꯗꯧꯕ ꯈꯪꯗꯦ꯫ ꯑꯗꯣ ꯑꯁꯣꯏꯕ ꯌꯥꯎꯔꯁꯨ ꯃꯌꯥꯝꯅ ꯑꯗꯨꯝ ꯉꯥꯛꯄꯤꯌꯨ꯫ ꯑꯩ ꯑꯗꯨꯝ ꯃꯃꯥꯡꯗꯁꯨ ꯑꯩꯅ ꯚꯤꯗꯤꯑꯣꯁꯦ ꯀꯩꯅꯣ ꯇꯧꯕꯗꯒꯤ ꯀꯨꯏꯔꯕꯅꯦꯕ, ꯃꯧ ꯑꯣꯏꯔꯛꯄꯗꯩꯁꯨ ꯔꯨꯝ ꯇꯣꯔ ꯇꯧꯔꯛꯑꯣ, ꯍꯣꯝ ꯇꯣꯔ ꯇꯧꯔꯛꯑꯣ ꯍꯥꯏꯔꯛꯄ ꯃꯌꯥꯝ ꯌꯥꯎꯔꯛꯑꯦ꯫ ꯑꯗꯣ ꯇꯧꯕꯁꯤꯁꯨ ꯑꯩꯅ ꯉꯝꯗꯅ ꯂꯩꯕꯅꯦꯕ꯫ ꯑꯗꯣ ꯉꯁꯤ ꯑꯗꯨꯝ ꯇꯧꯔꯒꯦ, ꯅꯨꯡꯗꯥꯡ ꯑꯣꯏꯔꯁꯨ ꯀꯥꯏꯗꯦ꯫ ꯃꯌꯥꯝ ꯁꯣꯏꯕ ꯌꯥꯎꯔꯁꯨ ꯉꯥꯛꯄꯤꯌꯨ꯫ ꯁꯤꯗ ꯂꯩꯔꯦ꯫ ꯁꯤꯅ ꯐꯃꯨꯡꯁꯦ ꯃꯧ ꯑꯅꯧꯕꯤꯒꯤ ꯔꯨꯝꯒ ꯃꯥꯜꯂꯦ꯫ ꯀꯩꯅꯣ ꯇꯧꯕꯩꯅꯤ, ꯅꯍꯥꯟ ꯂꯨꯍꯣꯡꯕ ꯅꯛꯁꯜꯂꯛꯑꯦꯅ ꯀꯥꯡꯈꯟꯒ ꯀꯩꯅꯣ ꯇꯧꯕꯒꯤꯗꯣ ꯂꯧꯊꯣꯛꯇ꯭ꯔꯤ꯫ ꯑꯁꯤꯁꯦ ꯔꯨꯝ ꯇꯧꯕꯒꯤꯁꯨ ꯂꯩꯔꯦ, ꯐꯤ ꯁꯨꯕ ꯌꯥꯗꯕꯩ꯫ ꯑꯗꯨꯒꯤꯁꯨ ꯃꯊꯛꯇ ꯑꯅꯥꯕꯒꯤ ꯃꯌꯥꯝꯁꯤꯒ ꯉꯝꯅꯗꯔꯦ꯫ ꯍꯧꯖꯤꯛ ꯑꯩꯈꯣꯏ ꯄ꯭ꯔꯣꯒ꯭ꯔꯥꯝ ꯂꯣꯏ ꯂꯣꯏꯔꯦ, ꯗꯃꯥꯟ ꯆꯥꯛꯀꯧꯕꯇ ꯉꯥꯏꯔꯦ꯫ ꯁꯤꯁꯤꯅ ꯇꯨꯝ ꯍꯧꯒꯠꯂꯛꯄꯒ ꯁꯤ ꯑꯗꯨꯝ ꯏꯁꯤꯡ ꯁꯥꯍꯜꯂꯒꯅꯦ, ꯁꯤ ꯑꯃꯈꯛꯅ ꯑꯗꯨꯝ ꯂꯨꯖꯕ ꯑꯣꯏꯌꯦꯕ꯫ ꯃꯀꯣꯛ ꯇꯨꯝꯕ ꯑꯣꯏꯔꯗꯤ ꯑꯗꯨꯝ ꯇꯨ ꯇꯥꯏꯝꯁ ꯑꯗꯨꯝ ꯏꯁꯤꯡꯁꯦ ꯁꯥꯍꯜꯂꯒꯅꯦ ꯑꯣꯏꯌꯦ꯫ ꯑꯗꯨꯒ ꯑꯗꯨꯝ ꯁꯤꯒ ꯃꯇꯥꯏ ꯆꯥꯏꯅ ꯁꯤꯒ ꯑꯗꯨꯝ ꯊꯝꯃꯕ꯫ ꯄ꯭ꯂꯛꯁꯨ ꯁꯤꯗ ꯂꯩꯔꯦ꯫ ꯑꯗꯨꯗꯨꯅ ꯁꯤꯁꯦ ꯄꯨꯁꯜꯂꯦ꯫ ꯑꯜꯅꯥꯁꯤꯗꯤ ꯁꯤꯗ ꯂꯩꯔꯦ꯫ ꯗꯦꯂꯤ ꯋꯦꯌꯔꯒꯤ ꯐꯤ ꯉꯥꯛꯇꯅꯤꯗ ꯁꯦ꯫ ꯃꯥꯒꯤ ꯑꯁꯤꯗ ꯂꯩꯔꯤꯕ ꯁꯣꯔꯠꯁ ꯈꯔ, ꯕꯣꯛꯁꯔ ꯄꯦꯟꯁ ꯈꯔ ꯂꯩꯔꯦ꯫ ꯁꯤꯁꯤꯅ ꯐꯣꯔꯃꯦꯜꯁ ꯉꯥꯛꯇꯅꯤ, ꯃꯥꯒꯤ ꯑꯣꯐꯤꯁꯇ ꯆꯠꯄꯒꯤ ꯐꯣꯔꯃꯦꯜ ꯄꯦꯟꯁ ꯉꯥꯛꯇꯅꯤ ꯁꯦ꯫ ꯑꯗꯩ ꯖꯤꯟꯁ ꯄꯦꯟ ꯌꯥꯝꯅ ꯊꯝꯗꯦ ꯑꯜꯅꯥꯗ, ꯁꯤꯗ ꯃꯥꯒꯤ ꯑꯅꯤꯈꯛꯇ ꯊꯝꯃꯦ꯫ ꯑꯗꯨꯒ ꯃꯥꯒꯤ ꯇ꯭ꯔꯦꯛ ꯁꯨꯠ ꯈꯔ ꯊꯝꯃꯦ꯫ ꯑꯗꯨꯒ ꯈꯨꯗꯩꯁꯤꯅ ꯅꯤꯡꯊꯝꯊꯥꯅꯦꯅ ꯑꯗꯨꯝ ꯋꯥꯟ ꯄ꯭ꯂꯥꯏꯒꯤ ꯑꯩꯅ ꯑꯅꯤꯈꯛ ꯑꯗꯨꯝ ꯊꯝꯃꯤꯅꯦ, ꯃꯥ ꯑꯗꯨꯝ ꯑꯌꯨꯛꯇ ꯁꯦꯠꯂꯁꯨ ꯍꯥꯏꯅ꯫ ꯁꯤꯁꯤꯗꯤ ꯑꯗꯨꯝ ꯁ꯭ꯋꯦꯠ ꯁꯔꯠꯀ ꯃꯥꯒꯤ ꯖꯦꯀꯦꯠ, ꯑꯗꯩ ꯑꯣꯐꯤꯁ ꯋꯦꯌꯔ, ꯃꯥꯒꯤ ꯐꯣꯔꯃꯦꯜ ꯑꯗꯨꯝ ꯁꯔꯠ ꯈꯔ ꯂꯩꯔꯦ꯫ ꯑꯗꯨꯒ ꯃꯥꯒꯤ ꯁꯤꯗ ꯂꯩꯔꯦ, ꯃꯌꯥꯝꯁꯨ ꯎꯔꯤꯁꯤꯅꯦꯕꯀꯣ꯫ ꯁꯤ ꯂꯩꯔꯦ꯫ ꯅꯤꯡꯊꯝꯊꯥꯒꯤ ꯋꯥꯟ ꯄ꯭ꯂꯥꯏ ꯁꯨꯠ ꯈꯔ, ꯁꯝꯇꯨ ꯁꯨꯠ ꯈꯔ ꯂꯩꯔꯦ꯫ ꯗꯦꯂꯤ ꯋꯦꯌꯔ ꯉꯥꯛꯇꯅꯤ꯫ ꯁꯤꯁꯤꯅ ꯍꯧꯖꯤꯛ ꯑꯩꯅ ꯊꯣꯛꯄꯝꯕꯒꯤꯅꯤ, ꯍꯥꯞꯆꯤꯟꯗ꯭ꯔꯤ꯫ ꯁꯤ ꯍꯥꯞꯆꯤꯟꯈꯤꯗꯧꯕ ꯑꯗꯨꯗꯨꯅꯅꯤ꯫ ꯁꯤꯗ ꯂꯩꯔꯦ꯫ ꯃꯈꯥꯗꯗꯤ ꯑꯗꯨꯝ ꯁꯨꯁ ꯂꯩ, ꯃꯌꯥꯝ ꯌꯦꯡꯍꯜꯂꯔꯣꯏꯒꯦ꯫ ꯑꯗꯨꯝ ꯁꯨꯁꯁꯦ ꯑꯩꯈꯣꯏꯒꯤ ꯕꯣꯛꯁꯇ ꯍꯥꯞꯄ ꯍꯥꯞꯄꯒ ꯊꯝꯈ꯭ꯔꯦꯕ꯫ ꯑꯗꯣ ꯍꯧꯖꯤꯛ ꯌꯦꯡꯍꯜꯂꯔꯣꯏꯒꯦ꯫ ꯑꯗꯣ ꯁꯤꯒ ꯂꯩꯔꯦ꯫ ꯀꯨꯂꯔꯅꯤ ꯁꯤꯗꯤ ꯑꯗꯨꯝ ꯄꯣꯂꯥꯡꯊꯥꯗ꯫ ꯅꯍꯥꯟ ACꯒꯤꯁꯦ ꯑꯩꯈꯣꯏ ꯀꯥꯔꯦꯟꯒꯤꯁꯦ ꯃꯥꯗꯤ ꯃꯊꯛ ꯃꯈꯥ ꯃꯌꯥꯝ, ꯍꯧꯖꯤꯛꯄꯨꯗꯤ ꯏꯟꯚꯔꯇꯔ ꯑꯅꯤ ꯂꯩꯔꯦ, ꯑꯗꯣ ꯁꯣꯂꯔꯁꯨ ꯂꯩꯔꯃꯤꯅ ꯌꯥꯔꯅꯤ꯫ ꯑꯩꯅ ꯂꯥꯛꯄ ꯆꯍꯤꯗꯨꯗꯗꯤ ꯀꯥꯔꯦꯟ ꯆꯤꯡꯕꯁꯦ ꯃꯑꯣꯡ ꯆꯥꯗꯦ ꯍꯥꯏꯗꯅꯅꯦ, ꯌꯥꯝ ꯁꯥꯏꯌꯦꯅ ꯀꯨꯂꯔꯁꯦ ꯑꯗꯨꯝ ꯌꯨꯁ ꯇꯧꯕꯅꯦꯕ꯫ ꯑꯗꯣ ꯁꯤꯗ ꯂꯩꯔꯦ꯫ ꯁꯤꯗꯩ ꯑꯗꯨꯝ ꯌꯦꯡꯍꯜꯂ ꯆꯠꯂꯒꯦ꯫ ꯑꯁꯤꯁꯤꯗꯤ ꯚꯤꯗꯤꯑꯣ ꯑꯣꯏꯅ ꯊꯥꯡꯒꯠꯇꯨꯅ ꯂꯩꯔꯦ꯫ ꯑꯁꯤꯒꯤꯁꯤꯗꯤ ꯃꯌꯥꯝ ꯚꯤꯗꯤꯑꯣ ꯑꯣꯏꯅ ꯊꯥꯡꯒꯠꯂꯒꯦ꯫ ꯁꯤꯒꯤ ꯏꯟꯇ꯭ꯔꯣꯗꯛꯁꯟ ꯑꯗꯨꯝ ꯚꯤꯗꯤꯑꯣ ꯑꯣꯄꯦꯅꯤꯡ ꯇꯧꯕꯒꯤ ꯑꯩꯅ ꯃꯉꯣꯟꯗ ꯀꯩꯅꯣꯝꯗꯅꯤ, ꯃꯥꯏ ꯕꯔꯊꯗꯦꯗꯔ ꯀꯩꯅꯣ ꯑꯩꯅ ꯒꯤꯐ ꯇꯧꯕꯒꯤꯅꯦꯕ ꯁꯤꯁꯦ꯫ ꯁꯤ ꯐꯣꯇꯣꯁꯦ꯫ ꯑꯁꯤꯒꯤꯁꯦ ꯑꯩ ꯚꯤꯗꯤꯑꯣ ꯑꯣꯏꯅ ꯊꯥꯡꯒꯠꯆꯔꯛꯑꯒꯦ ꯃꯌꯥꯝ꯫ ꯍꯧꯖꯤꯛꯀ ꯍꯥꯏꯔꯒ ꯂꯨꯍꯣꯡꯕꯒꯤ ꯁꯤꯅ ꯑꯦꯅꯤꯚꯔꯁꯔꯤꯗ ꯃꯥꯅ ꯑꯩꯉꯣꯟꯗ ꯒꯤꯐ ꯇꯧꯕꯗꯨꯅꯤ꯫ ꯁꯤꯒ ꯑꯣꯏꯅ ꯊꯝꯃꯦ ꯊꯣꯡꯖꯤꯟꯒꯤꯁꯤꯒ꯫ ꯑꯦꯅꯤꯚꯔꯁꯔꯤ ꯐꯣꯇꯣꯗꯣ ꯁꯤꯗ ꯊꯦꯠꯂꯦ꯫ ꯑꯁꯤꯁꯤꯗꯤ ꯑꯗꯨꯝ ꯑꯩ ꯚꯤꯗꯤꯑꯣꯗ ꯑꯣꯏꯅ ꯍꯥꯞꯄꯛꯑꯒꯦ꯫ ꯑꯁꯤꯒꯤ ꯚꯤꯗꯤꯑꯣ ꯑꯣꯏꯅ ꯁꯦꯝꯃꯛꯀꯦ꯫ ꯑꯩꯅ ꯀꯛꯈ꯭ꯔꯕ ꯂꯩꯔꯤꯕ ꯈꯪꯗ꯭ꯔꯦ꯫ ꯑꯩꯅ ꯃꯉꯣꯟꯗ ꯒꯤꯐ ꯇꯧꯕꯩꯅꯦꯕ ꯁꯤꯁꯦ, ꯀꯩꯅꯣꯗ, ꯃꯥꯏ ꯕꯔꯊꯗꯦꯗ, ꯍꯟꯗꯛꯀꯤ ꯗꯤꯁꯦꯝꯕꯔꯗ, ꯍꯟꯗꯛꯀꯤ ꯀꯩꯅꯣꯗ, 24 ꯗꯤꯁꯦꯝꯕꯔꯗ ꯆꯠꯈꯤꯕ꯫ ꯁꯤ ꯂꯥꯏꯠꯁꯨ ꯊꯥꯟꯕ ꯌꯥꯏ, ꯑꯗꯣ ꯌꯦꯡꯍꯜꯂꯛꯀꯦ ꯃꯌꯥꯝꯗ꯫ ꯁꯤ ꯂꯥꯏꯠꯁꯦ, ꯁꯤ ꯄ꯭ꯂꯛꯁꯦ ꯁꯤꯗ ꯑꯗꯨꯝ LED ꯌꯥꯎꯋꯦꯕ꯫ ꯋꯥꯎ ꯑꯣꯏꯔꯦ, ꯐꯖꯔꯦ꯫ ꯀꯨꯏꯅ ꯊꯥꯜꯂꯁꯨ ꯀꯩꯁꯨ ꯇꯧꯗꯦ, ꯑꯗꯣ ꯍꯤꯠ ꯑꯣꯏꯈꯠꯂꯛꯄꯗꯣ, ꯑꯗꯨꯗꯨꯅ ꯅꯨꯡꯗꯥꯡ ꯆꯨꯞꯄꯗꯤ ꯊꯥꯟꯕ ꯊꯝꯗꯦꯗ ꯁꯤꯁꯦ꯫ ꯑꯗꯨꯗꯣ ꯉꯥꯏꯍꯥꯛ ꯉꯥꯏꯍꯥꯛꯇꯤ ꯑꯗꯨꯝ ꯊꯥꯜꯂꯦ꯫ ꯁꯤꯗ ꯂꯩꯔꯦ꯫ ꯑꯁꯤꯗꯤ ꯃꯥꯒꯤ ꯑꯣꯐꯤꯁꯀꯤ ꯕꯦꯒꯇꯨꯅꯤ꯫ ꯃꯥꯏ ꯐꯣꯟ, ꯁꯤꯗ ꯐꯣꯟ ꯑꯅꯤꯁꯨꯕꯗꯨꯅꯤ, ꯍꯥꯟꯅꯩꯅꯤ꯫ ꯑꯗꯨꯝ ꯁꯤꯒ ꯂꯩꯔꯦ, ꯀꯩꯅꯣ ꯇꯧꯗ꯭ꯔꯦ꯫ ꯁꯤꯗ ꯑꯩ ꯌꯦꯡꯍꯜꯂꯔꯣꯏꯒꯦ, ꯀꯥꯈꯠꯂꯛꯄꯒꯤꯁꯦ ꯈꯔ ꯀꯩꯅꯣ ꯇꯧꯅ ꯃꯣꯠꯂꯦ ꯈꯔ, ꯑꯗꯨꯗꯨꯅ ꯇꯧꯔꯦ꯫ ꯍꯧꯖꯤꯛ ꯌꯨꯁ ꯇꯧꯕꯒꯤꯅꯤ ꯁꯦ, ꯃꯃꯥꯑꯥꯔꯠꯀꯤ ꯇꯤ ꯁꯤꯔꯝ꯫ ꯃꯌꯥꯝ ꯁꯤꯗꯤ ꯎꯕꯗ ꯑꯗꯨꯝ ꯈꯪꯉꯝꯃꯅꯤ, ꯑꯩ ꯍꯥꯏꯔꯔꯣꯏꯒꯦ ꯗꯤꯇꯦꯜꯁꯇꯣ꯫ ꯑꯗꯩ ꯁꯤꯁꯤꯅ ꯑꯩꯅ ꯂꯩꯁꯥꯔꯤꯉꯩꯗ ꯑꯩ ꯈꯨꯠꯅ ꯂꯣꯟꯖꯔꯛꯄꯗꯨꯅꯤ, ꯑꯩꯅ ꯁꯦꯝꯃꯒ ꯄꯨꯖꯔꯛꯄꯗꯨꯅꯤ, ꯈꯝꯕ ꯊꯣꯏꯕꯤꯅꯤ ꯁꯤꯁꯦ꯫ ꯑꯩꯅ ꯑꯩꯈꯣꯏꯒꯤ ꯃꯥꯙꯧꯒꯤ ꯃꯆꯥꯅꯨꯄꯤ ꯆꯤꯆꯦ ꯑꯃꯗ ꯇꯝꯃꯛꯄꯒꯤ ꯚꯤꯗꯤꯑꯣꯁꯨ ꯃꯃꯥꯡꯗ ꯑꯩꯅ ꯍꯥꯞꯅ ꯂꯩꯕꯅꯤ ꯑꯩꯒꯤ ꯆꯦꯅꯦꯜꯗ ꯃꯌꯥꯝ꯫ ꯑꯗꯨꯝ ꯂꯤꯡꯇꯨꯁꯨ ꯑꯗꯨꯝ ꯑꯩ ꯗꯦꯁꯀ꯭ꯔꯤꯞꯁꯟꯗ ꯍꯥꯞꯆꯔꯝꯒꯦ꯫ ꯑꯁꯤ ꯁꯦꯝꯕꯒꯤ ꯚꯤꯗꯤꯑꯣ ꯑꯣꯏꯅ ꯂꯩꯕꯅꯦꯕ ꯈꯝꯕ ꯊꯣꯏꯕꯤꯒꯤ꯫ ꯁꯤ ꯌꯥꯝ ꯄꯥꯝꯅ ꯑꯩꯅ ꯁꯤꯗ ꯊꯝꯃꯦ ꯑꯩꯒꯤ ꯃꯅꯥꯛꯇ꯫ ꯗꯦꯂꯤꯒꯤꯅꯤ ꯁꯤꯅ ꯁꯨꯝ ꯑꯌꯨꯛꯇ ꯑꯩꯅ ꯇꯩꯕꯒꯤꯅꯤ꯫ ꯃꯥꯃꯥꯑꯥꯔꯠꯀꯤ ꯈꯔ ꯁꯤꯝꯄꯜ, ꯑꯗꯒꯤ ꯀꯩꯅꯣꯒꯤ ꯃꯅꯤꯁ ꯃꯜꯍꯣꯇ꯭ꯔꯥꯒꯤꯁꯨ ꯃꯥꯏꯒ꯭ꯂꯦꯝꯒꯤ ꯑꯗꯨꯝ ꯆꯠꯊꯣꯛꯄꯗꯁꯨ ꯌꯥꯕꯒꯤ ꯃꯃꯥꯡꯗ ꯑꯗꯨꯝ ꯊꯝꯕꯅꯤꯗ꯫ ꯁꯤꯗ ꯂꯩꯔꯦ꯫ ꯑꯗꯨꯒ ꯐꯥꯔꯁ ꯗ꯭ꯔꯣꯔꯁꯤꯗ ꯂꯩꯔꯦ꯫ ꯘꯔꯤ ꯁꯤꯖꯔꯁꯤꯅ ꯁꯅꯥ ꯁꯟ 10-20ꯅ ꯆꯥꯕꯤꯅꯤ꯫ ꯁꯅꯥ ꯁꯟ ꯐꯂꯥ ꯑꯃ ꯏꯔꯣꯏ ꯐꯂꯥ ꯑꯃꯒꯤ ꯅꯀꯂꯤꯅꯤꯗꯅ ꯃꯌꯥꯝ ꯁꯅꯥ ꯃꯥꯟꯕꯤꯗꯨꯅꯤ꯫ ꯑꯗꯨꯝ ꯈꯨꯖꯤꯒ ꯀꯩꯅꯣꯒ ꯂꯩꯕꯩꯅꯤ ꯑꯩꯅ ꯊꯝꯖꯟꯕꯩ꯫ ꯀꯦꯅꯕꯒꯤ ꯀꯔꯤ ꯀꯔꯥꯅꯤ꯫ ꯁꯤꯗꯤ ꯑꯗꯨꯝ ꯇꯨꯛꯇꯥꯛ ꯉꯥꯛꯇꯅꯤ꯫ ꯃꯦꯗꯤꯁꯤꯟꯁ ꯂꯩ, ꯀꯦꯅꯕꯒꯤ ꯈꯔ ꯊꯝꯃꯦ ꯁꯤꯒꯁꯨ꯫ ꯑꯩꯅ ꯑꯗꯨꯝ ꯌꯨꯁ ꯇꯧꯗꯕꯅꯦ, ꯑꯗꯨ ꯌꯥꯝ ꯗꯦꯂꯤ ꯌꯨꯁ ꯇꯧꯗꯕ, ꯆꯠꯊꯣꯛ ꯈꯣꯠꯇꯣꯛꯄꯗꯅꯤꯅ ꯁꯤꯒ ꯑꯗꯨꯝ ꯊꯝꯕ꯫ ꯁꯤꯒ ꯊꯝꯃꯦ꯫ ꯍꯤꯗꯥꯛ ꯈꯔ ꯂꯩꯔꯦ꯫ ꯁꯤꯗ ꯂꯩꯔꯦ꯫ ꯍꯦꯌꯔ ꯁ꯭ꯇ꯭ꯔꯦꯠꯅꯔꯒ ꯀꯩꯅꯣꯒ ꯑꯥꯏꯔꯟꯒ ꯁꯤꯗ ꯂꯩꯔꯦ꯫ ꯋꯥꯁꯤꯡ ꯃꯦꯆꯤꯟꯁꯤꯁꯨ ꯑꯗꯨꯝ ꯊꯝꯃꯦ ꯔꯨꯝꯗ꯫ ꯃꯈꯥꯗꯁꯨ ꯑꯃ ꯂꯩꯔꯦ, ꯆꯤꯆꯦꯒꯤ ꯀꯥꯗꯁꯨ ꯑꯃ ꯊꯝꯃꯦ, ꯑꯩ ꯀꯥꯗꯁꯨ ꯑꯃ ꯊꯝꯃꯦ꯫ ꯄ꯭ꯂꯛꯅ ꯁꯤꯗ ꯑꯗꯨꯝ ꯄꯥꯜꯂꯦ ꯁꯤ ꯃꯅꯤꯡꯗ꯫ ꯑꯁꯤꯗ ꯇꯤꯚꯤꯁꯤꯁꯨ ꯑꯗꯨꯝ ꯔꯨꯝꯗ ꯂꯩꯔꯦ꯫ ꯇꯤꯚꯤꯁꯦ ꯃꯔꯥꯡ ꯀꯥꯏꯃꯟꯈꯤꯗꯅ ꯔꯨꯝꯗꯁꯨ ꯊꯝꯖꯤꯜꯂꯦ꯫ ꯁꯤꯒ ꯂꯩꯔꯦ꯫ ꯁꯤ ꯅꯍꯥꯟ ꯆꯤꯛꯍꯟꯈ꯭ꯔꯦ ꯁꯤꯁꯤꯗꯤ ꯂꯣꯜꯂꯛꯄꯁꯤꯡꯗꯣ꯫ ꯁꯤꯁꯦ ꯗ꯭ꯔꯣꯔꯗ ꯂꯩꯔꯝꯃꯦꯕ, ꯃꯃꯥꯡꯒꯤ ꯐꯥꯔꯁ ꯗ꯭ꯔꯣꯔꯗ ꯁꯤꯁꯦ ꯊꯝꯃꯝꯕꯅꯦꯕ ꯄꯔꯗꯥꯁꯦ꯫ ꯑꯗꯨꯗꯣ ꯂꯧꯊꯣꯛꯈ꯭ꯔꯦ꯫ ꯑꯗꯨꯒꯤ ꯊꯣꯡꯗꯣ ꯊꯤꯡꯒꯅꯤ ꯇꯧꯕꯗꯒꯤ ꯂꯧꯊꯣꯛꯑꯦ꯫ ꯑꯗꯣ ꯑꯩꯅ ꯔꯨꯝꯗ ꯑꯗꯨꯝ ꯈꯤꯔꯀꯤꯗ ꯁꯣꯟꯒꯤꯁꯦ ꯎꯗꯦꯕꯁꯦ꯫ ꯑꯜꯃꯥꯔꯤꯁꯤꯅ ꯈꯨꯝꯖꯤꯜꯂꯦꯕ꯫ ꯑꯗꯣ ꯁꯤ ꯈꯔꯁꯦ ꯎꯗꯕꯗꯨꯅ ꯑꯗꯨꯝ ꯑꯁꯤꯇꯃꯛ ꯎꯕꯅꯤꯅ ꯁꯤꯇꯃꯛ ꯑꯗꯨꯝ ꯎꯖꯔꯁꯅꯨ ꯍꯥꯏꯅ ꯑꯩꯅ ꯊꯝꯃꯕ ꯁꯤꯒ ꯑꯗꯨꯝ ꯁꯤ ꯄꯔꯗꯥꯁꯦ꯫ ꯁꯤꯗ ꯂꯩꯔꯦ ꯃꯌꯥꯝ꯫ ꯃꯤꯔꯔꯗ ꯁꯤꯗ ꯂꯩꯔꯦ꯫ ꯔꯨꯝꯒꯤꯗꯨ ꯌꯥꯝ ꯏꯁꯄꯤꯁꯦꯜ, ꯌꯥꯝ ꯀꯩꯅꯣ ꯂꯩꯇꯦꯗ꯫ ꯁꯤꯗꯤ ꯑꯜꯃꯥꯔꯤꯗꯨꯅꯤ꯫ ꯑꯜꯃꯥꯔꯤ ꯗꯤꯖꯥꯏꯟꯁꯦ ꯁꯤꯒ ꯂꯩꯔꯁꯦ ꯃꯌꯥꯝ꯫ ꯍꯣꯝ ꯇꯨꯔ ꯇꯧꯕꯒꯤꯁꯨ ꯃꯇꯥꯡ ꯆꯥꯕ ꯑꯝꯗ ꯅꯣꯡꯃ ꯑꯗꯨꯝ ꯃꯇꯝ ꯐꯖꯅ ꯐꯪꯕ ꯃꯇꯝ ꯑꯝꯗ ꯑꯩ ꯇꯧꯖꯔꯛꯑꯒꯦ꯫ ꯉꯁꯤꯗꯤ ꯑꯗꯨꯝ ꯅꯨꯡꯗꯥꯡꯁꯨ ꯑꯣꯏꯔꯦ, ꯑꯗꯨꯝ ꯑꯩꯅ ꯔꯨꯝꯁꯤꯁꯨ ꯏꯍꯥꯡ ꯍꯥꯡ ꯂꯩꯔꯦ꯫ ꯉꯁꯥꯏꯁꯨ ꯂꯣꯏꯁꯤꯜꯂꯝꯕꯅꯤꯅ ꯉꯁꯤ ꯑꯗꯨꯝ ꯇꯧꯁꯜꯂꯒꯦ ꯍꯥꯏꯅ ꯇꯧꯔꯛꯑꯕꯅꯦ꯫ ꯁꯤꯗ ꯂꯩꯔꯦ ꯃꯌꯥꯝ꯫ ꯇꯦꯟꯇꯛꯅ ꯑꯩꯒꯤ ꯚꯤꯗꯤꯑꯣꯁꯦ ꯄꯤꯛꯇꯛꯅ ꯄꯤꯛꯇꯛꯅ ꯂꯣꯏꯁꯤꯜꯂꯦ ꯁꯤꯒ ꯑꯗꯨꯝ꯫ ꯐꯣꯟ ꯁꯥꯏꯖꯀꯤ ꯗꯤꯖꯥꯏꯟ ꯃꯊꯛꯀꯤꯗꯣ ꯎꯗ꯭ꯔꯦ꯫ ꯀꯩꯅꯣꯁꯦ, ꯀꯥꯁꯦ ꯆꯥꯎꯏ ꯆꯥꯎꯏ ꯑꯩꯗꯣ ꯄꯣꯠꯁꯤꯡꯁꯤꯅ ꯊꯝꯈꯤꯕꯗ ꯑꯗꯨꯝ ꯀꯩꯅꯣ ꯇꯧꯗꯦ꯫ ꯀꯥꯒꯁꯦ ꯆꯥꯎꯕꯒꯗꯣ ꯆꯤꯟꯈꯔꯦ꯫ ꯁꯤꯗ ꯂꯩꯔꯦ꯫ ꯁꯤꯁꯦ ꯌꯦꯡꯉꯨꯅꯦ, ꯍꯦꯛꯇ ꯅꯦꯜ ꯄꯦꯟꯁꯦ ꯀꯣꯛꯊꯣꯛꯀꯦꯅꯅꯦ ꯀꯩꯅꯣ ꯇꯧꯔꯦ ꯍꯥꯏꯅ, ꯂꯣꯏ ꯀꯣꯠꯂꯤ ꯀꯣꯠꯂꯤ ꯇꯧꯔꯦ ꯍꯥꯏꯅ ꯀꯣꯛꯊꯣꯛꯑꯝꯕ, ꯀꯣꯛꯊꯣꯛꯑꯝꯕꯗꯨꯒ ꯀꯩꯅꯣꯁꯤꯒ ꯑꯃꯨꯛ ꯈꯔ ꯇꯥꯊꯣꯛꯈ꯭ꯔꯦ꯫ ꯅꯦꯜ ꯔꯤꯃꯨꯚꯔꯅ ꯁꯤꯒ ꯇꯛꯊꯣꯛꯑꯝꯃꯤꯅꯤ ꯁꯦ꯫ ꯑꯗꯣ ꯇꯛꯄꯒꯤ ꯗꯥꯛ ꯂꯩꯔꯦ꯫ ꯋꯥꯜ ꯀꯣꯚꯔꯁꯤꯒ ꯀꯩꯅꯣ ꯇꯧꯅ ꯂꯩꯈ꯭ꯔꯦ꯫ ꯃꯅꯤꯡꯕꯨꯗꯤ ꯑꯣꯏꯈ꯭ꯔꯦꯕ, ꯑꯗꯨꯒ ꯕꯦꯗꯁꯤꯠꯇ ꯈꯤꯇꯪ ꯀꯩꯅꯣ ꯇꯧꯈ꯭ꯔꯦ꯫ ꯀꯣꯛꯀꯗ꯭ꯔꯥ ꯈꯪꯗꯦ, ꯍꯌꯦꯡ ꯐꯖꯅ ꯐꯧꯗꯣꯛꯀꯦ꯫ ꯁꯨꯕꯗꯤ ꯀꯤꯖꯩ, ꯑꯗꯣ ꯌꯦꯡꯉꯅꯤ, ꯀꯩꯅꯣ ꯇꯧꯒꯦ꯫ ꯑꯗꯣ ꯍꯦꯛꯇ ꯁꯤꯟꯗꯣꯛꯑꯝꯃꯤꯅꯤ ꯅꯨꯡꯗꯥꯡꯁꯤꯗ꯫ ꯑꯁꯦ ꯀꯩꯅꯣ ꯇꯧꯔꯝꯃꯤꯅꯤ ꯍꯧꯖꯤꯛꯇꯁꯦ꯫ ꯑꯃꯃꯨꯛ ꯁꯤꯟꯗꯣꯛꯑꯦ, ꯁꯤꯝꯄꯜꯗ ꯑꯃꯃꯨꯛ ꯈꯜꯂꯦ꯫ ꯅꯤꯡꯊꯝꯊꯥꯅꯤꯅ ꯑꯊꯥꯕ ꯑꯃ ꯊꯥꯖꯤꯜꯂꯦ ꯕꯦꯗꯁꯤꯠꯁꯤꯁꯨ꯫ ꯄꯤꯂꯣ ꯀꯣꯚꯔꯒ ꯗꯥꯛ ꯇꯥꯁꯤꯟꯈꯤꯗꯅ ꯃꯃꯥꯡꯗꯕꯨꯗꯤ ꯑꯣꯏꯍꯧꯗꯦ꯫ ꯑꯗꯨꯒ ꯃꯁꯤꯒꯤ ꯃꯊꯛꯀꯤ ꯂꯥꯏꯠꯁꯦ ꯆꯤꯡꯍꯜꯂꯒꯦ꯫ ꯁꯤꯗ ꯂꯥꯁ ꯑꯣꯏꯅ ꯁꯤꯗ LED light ꯁꯤꯗ ꯂꯩꯔꯦ꯫ ꯕ꯭ꯂꯨꯒꯤꯅꯦ꯫ ꯁꯥꯏꯠ ꯀꯣꯔꯅꯔꯒꯤ ꯕ꯭ꯂꯨꯁꯦ ꯁꯤ ꯁꯥꯏꯠ ꯁꯥꯏꯠꯇ ꯂꯣꯏ ꯂꯩꯔꯝꯃꯤꯅꯦꯕ꯫ ꯁꯤꯒꯤ ꯁꯦ ꯂꯣꯏꯅ ꯑꯅꯤꯈꯛꯁꯤꯃ ꯌꯥꯈꯤꯗ꯭ꯔꯦ꯫ ꯑꯅꯤꯈꯛꯁꯤ ꯃꯨꯠꯈ꯭ꯔꯦ꯫ ꯁꯤꯒꯤ ꯑꯦꯡꯒꯜꯁꯤꯒꯤ ꯂꯧꯔꯛꯀꯦ꯫ ꯁꯤꯗ ꯍꯦꯛ ꯊꯣꯡꯖꯤꯟꯗ ꯁꯤꯒ ꯔꯥꯙꯥ ꯀ꯭ꯔꯤꯁꯅꯒꯤ ꯐꯣꯇꯣ ꯂꯩꯔꯦ꯫ ꯆꯠꯊꯣꯛ ꯈꯣꯠꯇꯣꯛꯄꯗ ꯑꯗꯨꯝ ꯑꯌꯨꯛꯀꯤꯁꯨ ꯁꯟꯗꯥꯒꯤꯁꯨ ꯈꯨꯔꯝꯃꯤ, ꯆꯠꯊꯣꯛ ꯈꯣꯠꯇꯣꯛꯄꯗꯁꯨ ꯑꯗꯨꯝ ꯈꯨꯔꯝꯃ ꯈꯨꯔꯝꯃ ꯊꯣꯛꯏ ꯁꯤꯁꯦ꯫ ꯑꯗꯨꯝ ꯑꯩꯈꯣꯏ ꯃꯌꯥꯝꯅ ꯑꯃꯨꯛꯀ ꯍꯥꯏꯕꯤꯔꯛꯀꯅꯤ, ꯃꯩꯇꯩꯒꯤ ꯂꯥꯏ ꯃꯤꯔꯥꯏꯕꯒꯤ ꯋꯥꯗꯤ ꯅꯠꯇꯦꯀꯣ꯫ ꯑꯩꯈꯣꯏ ꯑꯗꯨꯝ ꯏꯃꯨꯡ ꯁꯣꯝꯗ ꯂꯩ, ꯌꯨꯝꯖꯥꯎꯗ ꯂꯥꯏꯅꯤꯡꯊꯧ, ꯏꯕꯦꯟꯊꯧ, ꯏꯃꯣꯏꯅꯨ ꯂꯣꯏꯅ ꯂꯩ, ꯂꯣꯏ ꯈꯨꯔꯝꯃꯤ, ꯂꯩꯃꯔꯦꯟ, ꯁꯤꯗꯕꯤ ꯂꯣꯏꯅ ꯂꯩ꯫ ꯑꯗꯣ ꯃꯈꯥꯗ ꯈꯨꯔꯝꯃꯤ꯫ ꯑꯩꯈꯣꯏꯗꯣ ꯍꯤꯟꯗꯨ ꯙꯔꯃꯗ ꯂꯩꯕꯅꯤꯅ ꯁꯤꯒꯤꯁꯨ ꯂꯥꯏ ꯂꯣꯏꯅ ꯈꯨꯔꯝꯃꯤꯑꯕꯀꯣ꯫ ꯑꯗꯨꯅꯤꯗ ꯃꯌꯥꯝ꯫ ꯁꯤꯗꯅꯦ꯫ ꯃꯌꯥꯝ ꯑꯁꯨꯕ ꯌꯥꯎꯔ ꯆꯪꯉꯛꯄꯤꯌꯨ꯫ ꯑꯗꯣ ꯅꯦꯛꯁ ꯕ꯭ꯂꯣꯛꯇ ꯑꯃꯨꯛ ꯌꯥꯝꯅ ꯐꯅꯔꯁꯤ ꯃꯌꯥꯝ꯫ ꯑꯗꯨꯝ ꯁꯞꯄꯣꯔꯠ ꯇꯧꯕꯤꯗꯨꯅ ꯂꯩꯕꯤꯌꯨ ꯃꯌꯥꯝ꯫ ꯅꯨꯡꯁꯤꯕꯤꯗꯨꯅ ꯃꯌꯥꯝ ꯀꯩꯀꯩ ꯑꯗꯨꯝ ꯃꯌꯥꯝꯁꯨ ꯍꯥꯏꯅꯤꯡꯕꯗꯣ ꯀꯣꯃꯦꯟꯇ ꯑꯗꯨꯝ ꯍꯥꯏꯕꯤꯔꯛꯑꯣ꯫ ꯑꯗꯣ ꯃꯇꯥꯡꯁꯤꯗ ꯂꯣꯏꯁꯤꯟꯖꯔꯒꯦ ꯉꯁꯤꯒꯤꯁꯦ꯫ ꯒꯨꯗ ꯅꯥꯏꯠ ꯃꯌꯥꯝ꯫ ꯕꯥꯏ ꯕꯥꯏ꯫